ꯗꯥꯟꯁꯁꯦ ꯏꯕꯥꯅꯤ ꯗꯥꯟꯁ ꯑꯃ ꯇꯧꯊꯣꯛꯁꯤꯔꯥ? ꯔꯤꯜꯁ ꯑꯃꯇ ꯅꯝꯊꯣꯛꯁꯤ꯫ ꯃꯌꯥꯝꯁꯨ ꯌꯥꯝ ꯐꯦꯁꯕꯨꯛꯇ ꯀꯩꯗ ꯌꯥꯝ ꯊꯥꯒꯠꯅꯔꯦ ꯍꯧꯖꯤꯛꯀꯥꯟꯁꯦ꯫ ꯑꯦ, ꯗꯥꯟꯁ ꯋꯥꯟꯁ ꯑꯃ ꯀꯩꯅꯣꯅꯦ, ꯗꯥꯟꯁ ꯈ꯭ꯋꯥꯏꯗꯒꯤ ꯑꯩꯅ ꯍꯩꯇꯕ ꯗꯥꯟꯁꯅꯦ, ꯈꯪꯉꯕ? ꯑꯩꯁꯨ ꯍꯩꯇꯤꯌꯦ, ꯃꯌꯥꯝ ꯌꯦꯡꯉꯒ ꯇꯧꯁꯦ ꯍꯥꯏꯕꯅꯦ꯫ ꯑꯇꯣꯞꯄ ꯀꯩ ꯀꯩꯅꯣ ꯍꯥꯏꯔꯣ, ꯑꯗꯨ ꯑꯩ ꯃꯤꯁꯨ ꯌꯥꯝ ꯀꯟꯅ ꯌꯦꯡꯅꯔ ꯈꯣꯠꯅꯔ ꯈꯪꯉꯕ? ꯗꯥꯟꯁ ꯅꯨꯡ ꯑꯃ ꯍꯥꯏꯔꯛꯀꯅꯨ, ꯑꯩ ꯗꯥꯟꯁ ꯀꯩꯝ ꯍꯩꯇꯦ꯫ ꯑꯇꯣꯞꯄ ꯑꯣꯏꯅ ꯇꯧꯁꯦ꯫ ꯑꯇꯣꯞꯄ ꯇꯧꯁꯦ ꯍꯥꯏꯔꯗꯤ ꯁꯣꯄꯤꯡ ꯇꯧꯁꯤꯔ? ꯗꯥ ꯏꯕꯥꯅꯤ ꯀꯩꯅꯣꯝꯇ ꯂꯩꯕꯤꯌꯣ ꯑꯩꯒꯤ ꯐꯤꯔꯣꯜ ꯈꯔ꯫ 1 ꯁꯦꯀꯦꯟ꯫ ꯑꯗꯨ ꯍꯥꯏ ꯌꯥꯗ꯭ꯔꯗꯤ꯫ ये सब क्या देखना पड़ रहा है? अच्छा है मैं अंधा हूँ। ꯍꯥꯏ ꯒꯥꯏꯁ, ꯉꯁꯤꯗꯤ ꯑꯩ ꯆꯦꯂꯦꯟꯖ ꯑꯝꯇ ꯇꯧꯖꯒꯦꯀꯣ꯫ ꯅꯨꯄꯥ ꯈꯛꯇꯅ ꯉꯝꯕ ꯀꯔꯤ ꯆꯦꯂꯦꯟꯖꯅꯣ ꯍꯥꯏꯁꯦ? ꯅꯨꯄꯥ ꯈꯛꯇꯅ ꯉꯝꯕ ꯀꯔꯤ ꯆꯦꯂꯦꯟꯖꯅꯣꯕ? ꯅꯨꯄꯤꯅ ꯀꯔꯤꯁꯨ ꯉꯝꯃꯣꯏ꯫ ꯑꯣ, ꯅꯨꯄꯤꯅ ꯉꯝꯗꯕ ꯆꯦꯂꯦꯟꯖꯁꯦ ꯀꯩ ꯂꯩꯒꯦ ꯅꯨꯄꯥꯒ? ꯀꯩ ꯆꯦꯂꯦꯟꯖꯅꯣ ꯇꯧꯗꯣꯏꯁꯤꯕꯣ? ꯆꯦꯂꯦꯟꯖꯁꯨ ꯍꯥꯏꯁꯨ ꯍꯥꯏꯗꯕꯤꯗ ꯍꯦꯛꯇ ꯇꯧ ꯌꯥꯕ꯭ꯔꯥ ꯍꯥꯏꯁꯤꯕꯣ? ꯑꯦ, ꯀꯩꯅꯣ ꯍꯥꯏꯁꯦ? ꯇꯨꯃꯤꯟ ꯑꯃ ꯂꯩꯊꯣꯛꯑꯒ ꯁꯨꯃꯥꯏꯅ ꯇꯧꯔꯤꯁꯤꯅ ꯀꯩꯒꯤꯅꯣ? ꯁꯨꯃꯥꯏꯅ ꯇꯧꯕ꯫ लेकिन ये साला कर क्या रहा है यहाँ पे? ꯑꯗꯨꯃꯥꯏꯅ ꯑꯩꯗꯤ ꯄꯤꯈꯥꯎ ꯌꯥꯎꯗꯤꯌꯦ꯫ ꯍꯥꯞꯐꯝ꯫ ꯑꯗꯨ ꯀꯃꯥꯏꯅ ꯇꯧꯕ? नहीं, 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 सालुंके, यहाँ कुछ तो गड़बड़ है। ꯃꯥꯟꯗ꯭ꯔꯕ ꯈꯪꯗꯦ ꯑꯩꯁꯦ꯫ ꯀꯔꯤ ꯆꯦꯂꯦꯟꯖꯅꯣ ꯍꯥꯏꯁꯨ ꯍꯥꯏꯗꯕꯗꯨꯕꯨ ꯀꯃꯥꯏꯅ ꯇꯧꯔꯤꯅꯣꯕ ꯆꯦꯂꯦꯟꯖꯇꯣ? ꯃꯌꯥꯝ, ꯆꯦꯂꯦꯟꯖ ꯂꯣꯏꯔꯦꯀꯣ꯫ ꯃꯌꯥꯝ ꯑꯁꯤ ꯈꯪꯕꯤꯕ ꯇꯥꯔꯒꯗꯤ ꯀꯃꯦꯟ ꯇꯧꯔꯝꯃꯣ꯫ ꯅꯪꯅ ꯀꯃꯦꯟ ꯄꯥꯎ꯫ ꯆꯠꯂꯦ ꯁꯣꯝꯁꯦ꯫